ꯑꯅꯧꯕ ꯆꯍꯤ ꯂꯥꯛꯑꯝꯗꯥꯏꯁꯤꯗꯤ ꯄꯨꯛꯅꯤꯡꯒꯁꯤ ꯏꯅꯧ ꯅꯧꯕꯒꯨꯝꯕ ꯀꯔꯤꯒꯨꯝꯕ ꯑꯃ ꯄꯨꯛꯅꯤꯡꯗ ꯍꯦꯛ ꯐꯥꯎꯔꯤ ꯑꯍꯜ ꯑꯣꯏꯔꯁꯨ꯫ ꯄꯣꯅꯤ ꯇꯤꯚꯤꯒꯤ ꯈꯨꯠꯊꯥꯡꯗ ꯑꯩꯅ ꯃꯤꯌꯥꯝꯗ ꯀꯔꯤꯒꯨꯝꯕ ꯄꯥꯎꯖꯦꯜ ꯑꯃꯈꯛꯇꯪ ꯄꯤꯖꯅꯤꯡꯉꯤ꯫ ꯅ꯭ꯌꯨ ꯌꯔꯁ ꯗꯦ, ꯑꯗꯨ ꯑꯗꯨ ꯀꯀꯥꯏꯅ ꯇꯧꯕ ꯍꯦꯛꯇ ꯄꯪꯆꯥ ꯆꯥ ꯄꯪꯊꯛ ꯊꯛ ꯍꯟꯗꯛꯇꯤ ꯈꯤꯇꯪ ꯍꯟꯊꯅꯁꯤꯀꯣ꯫ ꯃꯁꯤꯃꯇꯪꯗꯤ ꯑꯩ ꯃꯤꯌꯥꯝꯗ, ꯍꯥꯏꯗꯤ ꯏꯆꯥꯁꯤꯡ ꯄꯨꯝꯅꯃꯛꯇ ꯑꯩ ꯌꯥꯝ ꯃꯔꯨ ꯑꯣꯏꯅ ꯍꯥꯏꯖꯅꯤꯡꯉꯤ꯫ ꯑꯩꯈꯣꯏ ꯈꯤꯇꯪ ꯄꯨꯛꯅꯤꯡ ꯂꯧꯁꯤꯡ ꯑꯣꯏꯅ ꯈꯤꯇꯪ ꯑꯦꯂꯥꯔꯠ ꯑꯣꯏꯅ ꯂꯩꯃꯤꯟꯅꯁꯤ꯫ ꯑꯗꯨꯅ ꯃꯌꯥꯝ ꯄꯨꯝꯅꯃꯛ ꯑꯅꯧꯕ ꯆꯍꯤ ꯂꯥꯛꯄ 2022ꯒꯤ ꯆꯍꯤꯁꯤꯗꯗꯤ ꯑꯩꯈꯣꯏ ꯂꯣꯏꯅꯃꯛ, ꯃꯤꯌꯥꯝ ꯄꯨꯝꯅꯃꯛ, ꯑꯍꯟ ꯅꯍꯥ ꯄꯨꯝꯅꯃꯛꯁꯤꯡꯁꯦ ꯑꯅꯧꯕ ꯌꯥꯝ ꯐ꯭ꯔꯦꯁ ꯑꯣꯏꯕ ꯄꯨꯟꯁꯤ ꯑꯃ ꯈꯨꯍꯤꯡꯗ ꯍꯤꯡꯃꯤꯟꯅꯁꯤ ꯍꯥꯏꯕꯁꯦ ꯑꯩ ꯃꯤꯌꯥꯝꯗ ꯄꯥꯎꯖꯦꯜ ꯄꯤꯖꯔꯤ꯫ ꯑꯗꯣ ꯑꯩꯈꯣꯏ ꯄꯨꯝꯅꯃꯛꯁꯦ ꯍꯦꯄꯤ ꯅ꯭ꯌꯨ ꯌꯔꯁ! ꯄꯣꯅꯤ ꯇꯤꯚꯤꯒꯤ ꯈꯨꯠꯊꯥꯡꯗ ꯑꯅꯧꯕ ꯆꯍꯤꯅ ꯂꯥꯛꯄꯁꯤꯗ ꯂꯂꯤꯇꯥꯕꯤ ꯂꯣꯡꯖꯝꯅ ꯃꯌꯥꯝ ꯄꯨꯝꯅꯃꯛꯇ ꯌꯥꯏꯐ ꯄꯥꯎꯖꯦꯜ ꯄꯤꯖꯔꯤ꯫ 2022ꯅ ꯂꯥꯛꯄꯁꯤꯗ ꯑꯩꯈꯣꯏ ꯄꯨꯝꯅꯃꯛ ꯍꯔꯥꯎ ꯇꯌꯥꯝꯅ ꯂꯩꯃꯤꯟꯅꯕ, ꯅꯥꯗ ꯌꯦꯛꯇꯕ, ꯄꯨꯟꯁꯤ ꯅꯨꯡꯁꯥꯡꯕ, ꯑꯃꯒ ꯑꯃꯒ ꯅꯨꯡꯁꯤ ꯆꯥꯟꯅꯅ ꯂꯩꯃꯤꯟꯅꯕ, ꯀꯔꯤꯒꯨꯝꯕ ꯀꯣꯔꯣꯅꯥ ꯐꯠꯇ ꯍꯥꯎꯊꯤ ꯑꯅꯥ ꯑꯌꯦꯛ ꯂꯥꯛꯄ ꯇꯥꯔꯕꯁꯨ, ꯃꯄꯨ ꯃꯥꯒꯤ ꯈꯨꯌꯥꯗ ꯑꯅꯥ ꯑꯌꯦꯛ ꯐꯠꯇ ꯍꯥꯎꯊꯤ ꯄꯨꯝꯅꯃꯛꯁꯤꯡꯁꯦ ꯀꯣꯛꯄꯤꯌꯨ ꯍꯥꯏꯗꯅ ꯂꯂꯤꯇꯥꯕꯤꯅ ꯃꯌꯥꯝ ꯄꯨꯝꯅꯃꯛꯇ ꯅꯤꯡꯁꯤꯡꯖꯔꯤ꯫ Happy new year! ꯑꯅꯧꯕ ꯆꯍꯤ 2022 ꯆꯪꯉꯛꯄꯒ ꯂꯣꯏꯅꯅ ꯄꯣꯅꯤ ꯇꯤꯚꯤꯒꯤ ꯃꯥꯏꯀꯩꯗꯒꯤ ꯌꯥꯏꯐ ꯄꯥꯎꯖꯦꯜ ꯄꯤꯖꯔꯤ꯫ ꯂꯥꯛꯀꯗꯧꯔꯤꯕ 2022 ꯑꯁꯤꯗꯤ ꯍꯦꯛ ꯍꯧꯕꯒ ꯏꯂꯦꯛꯁꯟ ꯑꯃꯁꯨꯡ ꯊꯥꯔꯠ ꯋꯦꯕ ꯑꯩꯈꯣꯏ ꯃꯥꯌꯣꯛꯅꯗꯨꯅ ꯁꯨꯡꯁꯣꯏ ꯁꯣꯏꯗꯅ ꯂꯩꯔꯒꯗꯧꯅꯤ꯫ ꯃꯔꯝ ꯑꯗꯨꯅ ꯌꯥꯔꯤꯕ ꯃꯈꯩ ꯂꯩꯉꯥꯛꯀꯤ SOPꯁꯤꯡ ꯑꯗꯨ ꯑꯩꯈꯣꯏ ꯀꯥꯏꯗꯅ ꯆꯠꯅꯕ ꯍꯣꯠꯅꯁꯤ꯫ ꯑꯅꯧꯕ ꯆꯍꯤ ꯆꯪꯉꯛꯄꯒ ꯂꯣꯏꯅꯅ ꯌꯥꯏꯐꯕꯇ ꯑꯣꯏꯕꯤꯌꯨ꯫ Happy new year! ꯑꯍꯥꯟꯕꯃꯛꯇꯗ ꯃꯌꯥꯝꯕꯨ ꯏꯀꯣꯛ ꯅꯣꯟꯅ ꯈꯨꯔꯨꯝꯖꯔꯤ꯫ 2021 ꯂꯣꯏꯒꯗꯧꯔꯦ꯫ ꯅꯨꯡꯉꯥꯏꯇꯕ ꯊꯧꯗꯣꯛ ꯀꯌꯥ ꯑꯃ ꯊꯣꯛꯈ꯭ꯔꯦ꯫ ꯀꯣꯔꯣꯅꯥꯅ ꯃꯔꯝ ꯑꯣꯏꯔꯒ ꯑꯩꯈꯣꯏꯅ ꯆꯠꯄ ꯈꯣꯠꯄ, ꯐꯤꯂꯝ ꯅꯝꯕ ꯄꯨꯝꯅꯃꯛ ꯑꯀꯥꯏꯕ ꯆꯩꯊꯦꯡ ꯀꯌꯥ ꯑꯃ ꯄꯤꯗꯨꯅ ꯂꯥꯛꯂꯤ꯫ ꯂꯥꯛꯀꯗꯧꯔꯤꯕ 2022ꯁꯦ, ꯁꯤꯗꯗꯤ ꯑꯐꯕ, ꯃꯌꯥꯝꯗ ꯆꯩꯊꯦꯡ ꯄꯤꯗꯕ ꯑꯐꯕ ꯈꯨꯟꯅꯥꯏ ꯑꯃ ꯑꯣꯏꯅꯅꯕꯒꯤꯗꯃꯛꯇ ꯑꯅꯧꯕ ꯆꯍꯤꯅ ꯂꯥꯛꯄꯁꯤꯗꯁꯨ ꯑꯩ ꯃꯌꯥꯝꯗ ꯌꯥꯏꯐ ꯄꯥꯎꯖꯦꯜ ꯄꯤꯖꯅꯤꯡꯉꯤ꯫ Happy new year! ꯑꯅꯧꯕ ꯆꯍꯤꯅ ꯂꯥꯛꯄꯗ ꯑꯔꯤꯕ ꯆꯍꯤ ꯂꯣꯏꯔꯅꯤ, ꯑꯗꯨꯕꯨ ꯑꯔꯤꯕ ꯆꯍꯤꯁꯤꯅ ꯄꯨꯈꯤꯗꯧꯁꯤ ꯐꯠꯇꯕ, ꯅꯨꯡꯉꯥꯏꯇꯕ, ꯂꯥꯏꯅꯥ ꯇꯤꯟꯅꯥ ꯃꯌꯥꯝꯁꯦ ꯂꯣꯏꯅ ꯄꯨꯔꯒ ꯑꯆꯨꯝꯕ ꯂꯝꯕꯤ ꯑꯃꯗꯤ ꯂꯥꯏꯅꯥ ꯂꯩꯇꯕ ꯆꯍꯤ ꯑꯃ ꯑꯩꯈꯣꯏ 2022ꯁꯦ ꯑꯣꯏꯔꯁꯅꯨ ꯍꯥꯏꯅ ꯑꯩꯅ ꯑꯩꯈꯣꯏꯒꯤ ꯄꯣꯅꯤ ꯇꯤꯚꯤꯒꯤ ꯃꯥꯏꯀꯩꯗꯒꯤ ꯑꯩꯅ ꯋꯤꯁ ꯄꯤꯖꯔꯤ꯫ ꯑꯅꯧꯕ ꯆꯍꯤꯅ ꯂꯥꯛꯄꯗ ꯄꯣꯅꯤ ꯇꯤꯚꯤ ꯑꯃꯗꯤ ꯕꯤꯖꯨ ꯑꯩꯍꯥꯛꯀꯤ ꯃꯥꯏꯀꯩꯗꯒꯤ ꯌꯥꯏꯐ ꯄꯥꯎꯖꯦꯜ ꯄꯤꯖꯔꯤ꯫ ꯑꯅꯧꯕ ꯆꯍꯤꯁꯤꯅ ꯂꯥꯛꯄꯗ ꯃꯤꯌꯥꯝ ꯄꯨꯝꯅ ꯆꯦꯛꯁꯤꯟꯕꯤꯗꯨꯅ ꯍꯦꯟꯅ ꯍꯦꯟꯅ ꯇꯧꯔꯨ ꯇꯧꯔꯨ ꯊꯕꯛ ꯈꯨꯗꯤꯡꯃꯛꯇ ꯃꯥꯏ ꯄꯥꯛꯄ, ꯑꯅꯥ ꯑꯌꯦꯛ ꯌꯥꯎꯗꯕ, ꯋꯥꯈꯜ ꯇꯥꯅ ꯒ꯭ꯌꯥꯟ ꯇꯥꯅ ꯂꯩꯃꯤꯟꯅꯕ, ꯑꯗꯨꯒ ꯍꯧꯖꯤꯛ ꯍꯧꯖꯤꯛ ꯂꯩꯔꯤꯕ ꯀꯣꯔꯣꯅꯥ ꯍꯥꯏꯔꯤꯕ ꯚꯥꯏꯔꯁ ꯑꯣꯃꯤꯀ꯭ꯔꯣꯟ ꯍꯥꯏꯔꯤꯁꯤꯗꯒꯤ ꯑꯩꯈꯣꯏ ꯏꯁꯥꯅ ꯉꯥꯛꯊꯣꯛꯆꯅꯕ, ꯍꯥꯟꯅ ꯃꯃꯥꯡꯒꯤ ꯆꯍꯤꯗꯒꯤ ꯍꯟꯗꯛꯀꯤ ꯆꯍꯤꯁꯤꯗꯗꯤ ꯍꯦꯟꯅ ꯀꯜꯂꯛꯀꯗꯕ ꯂꯥꯏꯅꯥꯁꯤꯗꯒꯤ ꯑꯩꯈꯣꯏꯅ ꯏꯁꯥꯅ SOP ꯉꯥꯛꯅ ꯒ꯭ꯌꯥꯟ ꯇꯥꯅ ꯂꯩꯃꯤꯟꯅꯗꯨꯅ ꯑꯅꯧꯕ ꯆꯍꯤꯁꯤꯕꯨ ꯑꯐꯕ ꯆꯍꯤ, ꯑꯐꯕ ꯁꯃꯥꯖ ꯑꯃ ꯑꯣꯏꯍꯜꯂꯁꯤ ꯍꯥꯏꯕ ꯋꯤꯁꯁꯦ ꯄꯤꯖꯔꯤ꯫ Once again, Happy New Year, everyone! Happy New Year ꯃꯌꯥꯝ ꯄꯨꯝꯅꯃꯛ꯫ ꯑꯩꯈꯣꯏ ꯏꯪ ꯇꯞꯄ ꯃꯅꯤꯄꯨꯔ ꯑꯃ, ꯁꯥꯟꯇꯤ ꯂꯩꯕ ꯑꯃ ꯑꯣꯏꯍꯜꯂꯁꯤ, ꯑꯗꯨꯒ ꯍꯦꯟꯅ ꯆꯥꯎꯈꯠꯄ ꯑꯃ ꯑꯣꯏꯍꯜꯂꯁꯤ꯫ ꯑꯩꯈꯣꯏ ꯊꯕꯛ ꯀꯟꯅ ꯁꯨꯗꯨꯅ ꯑꯩꯈꯣꯏ ꯀꯣꯚꯤꯗꯇꯒꯤ ꯑꯩꯈꯣꯏ ꯄꯨꯝꯅꯃꯛ ꯅꯥꯟꯊꯣꯛꯅꯕ ꯍꯣꯠꯅꯁꯤ꯫ ꯑꯅꯧꯕ ꯆꯍꯤꯅ ꯂꯥꯛꯄꯁꯤꯗ ꯏꯔꯝꯗꯝ ꯑꯁꯤꯗ ꯂꯩꯕꯤꯔꯤꯕ ꯏꯃꯥ ꯏꯕꯦꯜ ꯑꯍꯜ ꯂꯃꯟ ꯃꯌꯥꯝ ꯄ꯭ꯔꯖꯥ ꯄꯨꯝꯅꯃꯛꯇ ꯌꯥꯝꯅ ꯇꯦꯛꯇ ꯀꯥꯏꯗꯕ ꯃꯔꯥ ꯇꯞꯄ ꯑꯅꯥ ꯑꯌꯦꯛ ꯃꯌꯥꯝ ꯄꯨꯝꯅꯃꯛ ꯀꯣꯛꯇꯨꯅ ꯑꯐꯕ ꯏꯪ ꯆꯤꯛꯄ ꯂꯩꯕꯥꯛ ꯑꯃ ꯑꯣꯏꯔꯁꯅꯨ ꯍꯥꯏꯗꯨꯅ ꯄꯣꯅꯤ ꯇꯤꯚꯤꯒꯤ ꯈꯨꯠꯊꯥꯡꯗ ꯌꯥꯏꯐ ꯄꯥꯎꯖꯦꯜ ꯄꯤꯖꯔꯤ꯫ ꯂꯥꯛꯀꯗꯧꯔꯤꯕ ꯆꯍꯤ 2022ꯒꯤ ꯃꯥꯡꯑꯣꯏꯅꯅ ꯂꯩꯕꯥꯛꯁꯤꯒꯤ ꯂꯩꯔꯤꯕ ꯃꯌꯥꯝ ꯄꯨꯝꯅꯃꯛꯇ ꯑꯩꯈꯣꯏꯒꯤ ꯅꯨꯡꯉꯥꯏ ꯌꯥꯏꯐꯕ ꯋꯤꯁ ꯄꯤꯖꯔꯤ꯫ ꯂꯣꯏꯅꯅ ꯑꯩꯈꯣꯏꯒꯤ ꯍꯧꯖꯤꯛ ꯃꯇꯝꯁꯤꯗ ꯀꯣꯚꯤꯗꯀꯤ ꯚꯦꯔꯤꯌꯦꯟꯠ ꯃꯈꯜ ꯑꯃ ꯁꯟꯗꯣꯔꯛꯄꯅ ꯃꯔꯝ ꯑꯣꯏꯗꯨꯅ ꯑꯩꯈꯣꯏ ꯌꯥꯔꯤꯕ ꯃꯈꯩ ꯃꯌꯥꯝ ꯄꯨꯟꯕ ꯈꯣꯠꯄꯗ ꯀꯣꯚꯤꯗ ꯑꯦꯄ꯭ꯔꯣꯄ꯭ꯔꯤꯌꯦꯠ ꯕꯤꯍꯦꯕꯤꯌꯔ ꯉꯥꯛꯇꯨꯅ ꯃꯥꯁꯛ ꯑꯗꯒꯤ ꯈꯨꯠ ꯁꯥ ꯁꯦꯡꯅ ꯍꯥꯝꯕ ꯁꯤꯒꯨꯝꯕꯁꯤ ꯀꯥꯎꯕꯤꯒꯅꯨ꯫ ꯑꯗꯨꯒ ꯅ꯭ꯌꯨ ꯌꯔ ꯕꯥꯏ ꯕꯥꯏ ꯁꯦꯂꯦꯕ꯭ꯔꯦꯠ ꯇꯧꯕꯅꯤ ꯍꯥꯏꯗꯨꯅ ꯂꯝꯕꯤꯗ ꯀꯩꯗ ꯒꯥꯔꯤ ꯀꯟꯅ ꯊꯧꯕ, ꯑꯗꯒꯤ ꯆꯍꯤ ꯁꯨꯗꯕ ꯑꯉꯥꯡꯁꯤꯡꯅ ꯒꯥꯔꯤ ꯊꯧꯕ, ꯑꯗꯨꯒ ꯑꯃꯁꯨꯡ ꯑꯩꯈꯣꯏ ꯑꯦꯛꯁꯤꯗꯦꯟꯠ ꯐ꯭ꯔꯤ ꯑꯣꯏꯕ ꯑꯗꯨꯒꯨꯝꯕ ꯕꯥꯏ ꯕꯥꯏ ꯅ꯭ꯌꯨ ꯌꯔ ꯑꯃ ꯑꯣꯏꯍꯟꯁꯤ ꯍꯥꯏꯗꯨꯅ ꯃꯌꯥꯝ ꯃꯐꯝꯗ ꯑꯩ ꯍꯥꯏꯖꯔꯤ꯫ ꯑꯅꯧꯕ ꯆꯍꯤꯅ ꯂꯥꯛꯄꯗ ꯂꯩꯃꯤꯟꯅꯔꯤꯕ ꯀꯥꯡꯂꯨꯞ ꯃꯁꯦꯜ ꯅꯨꯡꯁꯤ ꯆꯥꯟꯅꯅ ꯅꯨꯡꯉꯥꯏ ꯌꯥꯏꯐꯅ ꯄꯥꯟꯕ ꯑꯣꯏꯔꯁꯅꯨ꯫ ꯂꯣꯏꯅ ꯂꯣꯏꯅꯅ ꯂꯥꯛꯀꯗꯧꯔꯤꯕ ꯑꯅꯧꯕ ꯆꯍꯤ ꯑꯁꯤ ꯌꯥꯝꯅ ꯅꯨꯡꯉꯥꯏ ꯌꯥꯏꯐꯕ, ꯑꯅꯥ ꯑꯌꯦꯛ ꯌꯥꯎꯗꯕ, ꯇꯧꯔꯨ ꯇꯧꯔꯨꯕ ꯊꯕꯛ ꯈꯨꯗꯤꯡꯃꯛꯇ ꯃꯥꯏ ꯄꯥꯛꯄ ꯑꯐꯕ ꯏꯔꯩꯄꯥꯛ ꯑꯃ ꯑꯣꯏꯔꯁꯅꯨ ꯍꯥꯏꯅ ꯄꯣꯅꯤ ꯇꯤꯚꯤꯒꯤ ꯈꯨꯠꯊꯥꯡꯗꯒꯤ ꯌꯥꯏꯐ ꯄꯥꯎꯖꯦꯜ ꯄꯤꯖꯔꯤ꯫ ꯑꯅꯧꯕ ꯆꯍꯤ 2022ꯅ ꯂꯥꯛꯄꯗ ꯃꯌꯥꯝꯗ ꯌꯥꯏꯐ ꯄꯥꯎꯖꯦꯜ ꯄꯤꯖꯔꯤ, ꯂꯣꯏꯅꯅ ꯄꯣꯅꯤ ꯇꯤꯚꯤꯒꯤ ꯃꯥꯏꯀꯩꯗꯒꯤꯁꯨ ꯃꯌꯥꯝꯗ ꯌꯥꯏꯐ ꯄꯥꯎꯖꯦꯜ ꯄꯤꯖꯔꯤ꯫ ꯑꯅꯧꯕ ꯆꯍꯤꯅ ꯂꯥꯛꯄꯗ ꯂꯝꯗꯝꯁꯤꯗ ꯂꯩꯔꯤꯕ ꯃꯤꯄꯨꯝ ꯈꯨꯗꯤꯡꯃꯛ ꯌꯥꯝꯅ ꯅꯤꯡꯕ ꯊꯨꯡꯕ, ꯍꯔꯥꯎ ꯇꯌꯥꯝꯕ, ꯃꯥꯏꯊꯣꯡꯒ ꯂꯣꯏꯅꯅ ꯊꯜꯂꯕ ꯑꯗꯨꯒꯨꯝꯂꯕ ꯁꯣꯁꯥꯏꯇꯤ ꯑꯃ ꯑꯣꯏꯕ ꯍꯥꯏꯅ ꯑꯩꯅ ꯇꯥꯏꯕꯪ ꯃꯄꯨꯗ ꯊꯧꯅꯤꯖꯔꯤ꯫ ꯂꯣꯏꯅꯅ once again wish you a very happy new year. ꯑꯅꯧꯕ ꯆꯍꯤꯅ ꯂꯥꯛꯄꯗ ꯃꯌꯥꯝ ꯄꯨꯝꯅꯃꯛꯇ ꯖꯦꯅꯥ ꯈꯨꯃꯟꯊꯦꯝꯒꯤ ꯃꯥꯏꯀꯩꯗꯒꯤ ꯌꯥꯏꯐ ꯃꯪꯒꯣꯜ ꯄꯤꯖꯔꯤ ꯑꯃꯗꯤ ꯂꯥꯛꯀꯗꯧꯔꯤꯕ ꯆꯍꯤꯁꯤꯗꯗꯤ ꯃꯌꯥꯝ ꯄꯨꯝꯅꯃꯛ ꯑꯅꯥ ꯑꯌꯦꯛ ꯌꯥꯎꯗꯅ ꯅꯨꯡꯉꯥꯏ ꯌꯥꯏꯐꯅ ꯂꯩꯃꯤꯟꯅꯔꯁꯤ ꯍꯥꯏꯗꯨꯅ ꯄꯣꯅꯤ ꯇꯤꯚꯤꯒꯤ ꯃꯥꯏꯀꯩꯗꯒꯤꯁꯨ ꯃꯌꯥꯝ ꯄꯨꯝꯅꯃꯛꯇ ꯌꯥꯏꯐ ꯃꯪꯒꯣꯜ ꯄꯤꯖꯔꯤ꯫ ꯑꯍꯥꯟꯕꯃꯛꯇꯗ ꯃꯌꯥꯝ ꯄꯨꯝꯅꯃꯛꯄꯨ ꯄꯦꯅꯨꯕꯤ ꯌꯥꯏꯈꯣꯝꯅ ꯏꯀꯣꯛ ꯅꯣꯟꯅ ꯈꯨꯔꯨꯝꯖꯔꯤ꯫ ꯑꯅꯧꯕ ꯆꯍꯤꯅ ꯂꯥꯛꯄꯒ ꯂꯣꯏꯅꯅ ꯃꯌꯥꯝꯗ ꯌꯥꯏꯐ ꯄꯥꯎꯖꯦꯜ ꯄꯤꯖꯔꯤ꯫ ꯂꯣꯏꯅ ꯂꯣꯏꯅꯅ ꯍꯦꯟꯅ ꯍꯦꯟꯅ ꯆꯥꯎꯈꯠꯄ, ꯅꯨꯡꯉꯥꯏꯕ, ꯌꯥꯏꯕꯤ ꯃꯔꯥꯡ ꯀꯥꯏꯕ ꯂꯩꯕꯥꯛ ꯑꯃ ꯑꯣꯏꯔꯁꯅꯨ ꯍꯥꯏꯅ ꯑꯩꯒꯤ ꯁꯥꯏꯠꯇꯒꯤ ꯋꯤꯁ ꯇꯧꯖꯔꯤ꯫ ꯑꯗꯨꯒ ꯄꯣꯅꯤ ꯇꯤꯚꯤꯁꯨ ꯍꯦꯟꯅ ꯍꯦꯟꯅ ꯆꯥꯎꯈꯠꯄ, ꯅꯨꯡꯉꯥꯏꯕ, ꯃꯌꯥꯝꯒꯤ ꯁꯦꯕꯥ ꯃꯄꯨꯡ ꯐꯥꯅ ꯇꯧꯕ ꯉꯝꯕ, ꯃꯇꯝ ꯁꯥꯡꯅ ꯀꯨꯏꯅ ꯇꯧꯕ ꯉꯝꯕ ꯑꯣꯏꯕꯤꯌꯨ ꯍꯥꯏꯅ ꯑꯩꯒꯤ ꯁꯥꯏꯠꯇꯒꯤ ꯋꯤꯁ ꯇꯧꯖꯔꯤ꯫ Once again, happy new year! ꯑꯅꯧꯕ ꯆꯍꯤ 2022ꯅ ꯂꯥꯛꯄꯁꯤꯗ ꯄꯦꯟꯗꯥꯃꯤꯛ ꯑꯁꯤ ꯂꯣꯏꯁꯤꯟꯈꯤꯗꯨꯅ ꯍꯥꯟꯅꯒꯤ ꯄꯨꯟꯁꯤ ꯃꯍꯤꯡꯗ ꯂꯥꯛꯄ ꯑꯣꯏꯔꯁꯅꯨ꯫ ꯏꯔꯩꯆꯥ ꯈ꯭ꯋꯥꯏ ꯄꯨꯝꯅꯃꯛꯅ ꯅꯨꯡꯁꯤ ꯆꯥꯟꯅꯅ, ꯅꯨꯡꯉꯥꯏ ꯌꯥꯏꯐꯅ ꯄꯨꯟꯁꯤ ꯅꯨꯡꯁꯥꯡꯕ ꯑꯣꯏꯔꯁꯅꯨ꯫ Happy new year, everyone!